Masigi video asi Gorilla Hall Tortilla hariba YouTube channel sina thagalakpani magi channel asi hanted oiba mafam singa satuna investigation tawbagi video thagatpa channel ni mahangna mahusagum nongma jangal amagi manungda leiba abandoned oiraba yum amada investigation tawrami masida angakpama urakadawribani Masida uriba si hek ubadadi mi amani haina du makhaibi yai adubo masida yum masigi mathakta layamnaga yama thuna makhada layambasini yamna ngakpama oidibasi Makhoi nupi khara asina hanter oiba school amada changduna video namge haina tawbosida karino khangdaba khonjel ama tarakadawribani Just knock on it, knock. No, go. Knock harder. Let him know. Let him. Masida karadagino khangdaba khonjel ama tarakli masidagi makhoina changge hana tawrambadu changkhidre aduga masigi video asi yama thuna violence oirakhi Masigi video asi ro hariba miyo sina thakalakpani masigi nupi asina matam kuinadagi mi amata changudraba yum amada changduna video namlami masida karino khangdaba ngakpa khara tawrakadawribani
ꯃꯁꯤꯗ ꯊꯣꯡ ꯑꯁꯤ ꯃꯁꯥ ꯃꯇꯣꯝꯇ ꯍꯥꯡꯗꯣꯔꯛꯂꯤ ꯍꯥꯏꯕꯗꯤ ꯃꯐꯝ ꯑꯁꯤꯗ ꯂꯥꯛꯂꯤꯕꯁꯤ ꯃꯥ ꯃꯇꯣꯝꯇꯅꯤ ꯑꯗꯨꯒ ꯌꯥꯝꯅ ꯉꯛꯂꯤꯕ ꯑꯃꯅ ꯃꯁꯤꯗ ꯊꯦꯠꯂꯤꯕ ꯅꯨꯄꯤꯒꯤ ꯐꯣꯇꯣ ꯑꯁꯤꯒꯤ ꯃꯃꯥꯏ ꯑꯁꯤ ꯈꯪꯍꯧꯗꯅ ꯈꯪꯃꯨ ꯃꯨꯁꯤꯟꯈ꯭ꯔꯤ ꯃꯁꯤꯒꯤ ꯚꯤꯗꯤꯑꯣ ꯑꯁꯤ ꯐꯥꯎꯟ ꯃꯤꯇꯔ ꯑꯥꯎꯠꯗꯣꯔ ꯍꯥꯏꯔꯤꯕ ꯇꯤꯛꯇꯣꯛ ꯑꯦꯀꯥꯎꯟ ꯑꯁꯤꯅ ꯊꯥꯒꯠꯂꯛꯄꯅꯤ ꯃꯥꯒꯤ ꯑꯦꯀꯥꯎꯟ ꯑꯁꯤ ꯃꯐꯝ ꯆꯠꯇꯨꯅ ꯉꯥ ꯐꯥꯕꯒꯤ ꯚꯤꯗꯤꯑꯣ ꯊꯥꯒꯠꯄ ꯑꯦꯀꯥꯎꯟꯅꯤ ꯃꯍꯥꯛꯅ ꯃꯍꯧꯁꯥꯒꯨꯝ ꯉꯥ ꯐꯥꯅꯕ ꯍꯥꯏꯗꯨꯅ ꯃꯐꯝ ꯑꯃꯗ ꯆꯠꯂꯝꯃꯤ ꯃꯁꯤꯗ ꯃꯈꯣꯏꯅ ꯒꯥꯔꯤ ꯁꯨꯝ ꯊꯧꯗꯨꯅ ꯂꯥꯛꯄꯗ ꯖꯒꯥ ꯑꯃ ꯌꯧꯔꯛꯂꯝꯃꯤ ꯖꯒꯥ ꯑꯁꯤꯗ ꯀꯔꯤꯅꯣ ꯈꯪꯗꯕ ꯃꯈꯣꯟ ꯈꯔ ꯇꯥꯔꯛꯄꯗꯒꯤ ꯒꯥꯔꯤ ꯈꯥꯝꯗꯨꯅ ꯚꯤꯗꯤꯑꯣ ꯔꯦꯀꯣꯔꯗ ꯇꯧꯕꯁꯤꯗ ꯀꯔꯤꯅꯣ ꯈꯪꯗꯕ ꯁ꯭ꯇ꯭ꯔꯦꯟꯖ ꯑꯣꯏꯕ ꯈꯔ ꯎꯔꯛꯀꯗꯧꯔꯤꯕꯅꯤ ꯃꯁꯤꯗ ꯀꯔꯤꯅꯣ ꯈꯪꯗꯕ ꯑꯃ ꯂꯩꯔꯤ ꯑꯗꯨꯒ ꯌꯨꯝ ꯑꯁꯤꯒꯤ ꯃꯊꯛ ꯑꯁꯤꯗꯁꯨ ꯀꯔꯤꯅꯣ ꯈꯪꯗꯕ ꯍꯧꯖꯤꯛꯀꯤꯗꯨꯒ ꯆꯞ ꯃꯥꯟꯅꯕ ꯑꯃꯒꯁꯨ ꯂꯩꯔꯝꯂꯤ ꯃꯁꯤꯒꯤ ꯚꯤꯗꯤꯑꯣ ꯑꯁꯤ ꯖꯄꯥꯟꯒꯤ ꯁꯥꯇ꯭ꯔ ꯅꯨꯄꯤ ꯈꯔꯅ ꯅꯝꯂꯛꯄꯅꯤ ꯃꯁꯤꯗ ꯃꯈꯣꯏ ꯁꯥꯇ꯭ꯔ ꯅꯨꯄꯤ ꯈꯔꯅ ꯂꯟꯆ ꯕ꯭ꯔꯦꯛꯀꯤ ꯃꯇꯝꯗ ꯃꯈꯣꯏꯒꯤ ꯋꯥꯁꯔꯨꯝꯗ ꯆꯪꯂꯨꯕꯗ ꯀꯔꯤꯅꯣ ꯈꯪꯗꯕ ꯀꯤꯅꯤꯡꯉꯥꯏ ꯑꯣꯏꯕ ꯁꯛꯇꯝ ꯑꯃ ꯎꯔꯛꯀꯗꯧꯔꯤꯕꯅꯤ ꯃꯁꯤꯗ ꯀꯤꯅꯤꯡꯉꯥꯏ ꯑꯣꯏꯕ ꯁꯛꯇꯝ ꯑꯃ ꯂꯩꯔꯝꯂꯤ ꯑꯗꯨꯒ ꯃꯁꯤꯒꯤ ꯊꯧꯗꯣꯛ ꯑꯁꯤ ꯍꯧꯖꯤꯛ ꯐꯥꯎꯕ ꯃꯤꯁꯇ꯭ꯔꯤ ꯑꯃ ꯑꯣꯏꯔꯤ ꯃꯈꯣꯏ ꯃꯌꯥꯝ ꯑꯁꯤ ꯌꯥꯝꯅ ꯍꯔꯥꯎ ꯅꯨꯡꯉꯥꯏꯅ ꯑꯦꯟꯖꯣꯏ ꯇꯧꯕ ꯑꯁꯤ ꯃꯦꯃꯣꯔꯤ ꯑꯣꯏꯅꯕ ꯍꯥꯏꯗꯨꯅ ꯚꯤꯗꯤꯑꯣ ꯅꯝꯂꯝꯃꯤ ꯃꯁꯤꯗ ꯀꯔꯤꯅꯣ ꯈꯪꯗꯕ ꯑꯉꯛꯄ ꯑꯃ ꯎꯔꯛꯀꯗꯧꯔꯤꯕꯅꯤ ꯃꯁꯤꯗ ꯃꯈꯣꯏ ꯃꯌꯥꯝꯁꯤꯒꯤ ꯃꯇꯨꯡꯗ ꯀꯔꯤꯅꯣ ꯈꯪꯗꯕ ꯃꯤꯒꯤ ꯃꯑꯣꯡ ꯃꯥꯟꯕ ꯑꯃ ꯂꯩꯔꯤ ꯑꯗꯨꯒ ꯃꯁꯤꯒꯤ ꯃꯤꯒꯤ ꯃꯑꯣꯡ ꯃꯥꯟꯕ ꯑꯁꯤ ꯉꯁꯥꯏꯈꯩꯗ ꯂꯩꯕ ꯎꯗꯦ ꯃꯌꯥꯝꯅꯁꯨ ꯃꯁꯤ ꯀꯔꯤ ꯑꯣꯏꯔꯝꯒꯅꯤ ꯍꯥꯏꯕꯗꯨ ꯃꯌꯥꯝꯒꯤ ꯃꯣꯠꯁꯨ ꯀꯃꯦꯟ ꯕꯣꯛꯁꯇ ꯍꯥꯏꯕꯤꯔꯝꯃꯨ